ꯍꯜꯂꯣ, ꯗꯥ ꯊꯣꯏ, ꯇꯥꯕ꯭ꯔꯣ? ꯇꯥꯏꯌꯦ ꯂꯩꯁꯅꯥ, ꯀꯩ ꯂꯩꯔꯒꯦ? ꯗꯥ ꯊꯣꯏ, ꯑꯩ ꯅꯪ ꯌꯥꯝ ꯎꯅꯤꯡꯉꯦ꯫ ꯌꯥꯔꯗꯤ ꯑꯩꯈꯣꯏꯅꯤ ꯍꯌꯦꯡ ꯑꯃꯨꯛꯇ ꯎꯅꯁꯦ꯫ ꯂꯩꯁꯅꯥ, ꯗꯥ ꯅꯪꯒꯗꯤ ꯌꯥꯝ ꯎꯅꯅꯤꯡꯕꯅꯦ꯫ ꯑꯗꯣ ꯑꯗꯣ ꯀꯩꯗꯧꯔꯒꯦ ꯍꯥꯏꯁꯦ? ꯍꯥꯏꯔꯛꯑꯣ ꯗꯥ ꯊꯣꯏ꯫ ꯂꯩꯁꯅꯥ, ꯗꯗꯥꯒꯤ ꯐꯤꯒ ꯐꯖꯕ ꯁꯦꯠꯅꯤꯡꯉꯥꯏ ꯂꯩꯇꯦꯗ꯫ ꯅꯪ ꯃꯤ ꯃꯥꯡꯗ ꯑꯩꯒ ꯆꯠꯃꯤꯟꯅꯕ ꯏꯀꯥꯏꯅꯤꯌꯦ꯫ ꯂꯩꯁꯅꯥ, ꯑꯗꯨꯅ ꯑꯩ ꯂꯥꯛꯂꯔꯣꯏꯒꯦꯗ꯫ ꯏꯃꯥꯁꯨ ꯃꯁꯥ ꯉꯝꯗꯦ꯫ ꯗꯥ ꯊꯣꯏ, ꯑꯩꯅ ꯗꯥ ꯊꯣꯏ ꯐꯤ ꯐꯖꯕ ꯁꯦꯠꯇꯗꯤ ꯂꯥꯛꯀꯅꯨ ꯀꯥꯏꯅ ꯍꯥꯏꯈꯤꯕ꯭ꯔꯣ ꯗꯥ ꯊꯣꯏ? ꯍꯥꯏꯗꯦ, ꯗꯗꯥꯅ ꯁꯨꯝ ꯏꯀꯥꯏꯖꯕ꯫ ꯗꯥ ꯊꯣꯏ, ꯑꯩꯅ ꯗꯥꯒꯤ ꯐꯤ ꯐꯖꯕ ꯁꯦꯠꯄ ꯁꯦꯠꯇꯕ ꯑꯩ ꯀꯩꯁꯨ ꯈꯟꯗꯤꯌꯦ꯫ ꯑꯩꯅ ꯗꯥ ꯊꯣꯏꯒꯤ ꯅꯐꯝꯗꯒꯤ ꯄꯥꯝꯖꯕꯗꯤ ꯗꯥ ꯊꯣꯏꯒꯤ ꯁꯦꯡꯂꯕ, ꯑꯃꯛꯄ ꯌꯥꯎꯗ꯭ꯔꯕ ꯊꯃꯣꯏꯗꯨ ꯈꯛꯇꯅꯤ ꯑꯩꯅ ꯗꯥ ꯊꯣꯏꯒꯤ ꯅꯐꯝꯗꯒꯤ ꯄꯥꯝꯖꯕ꯫ ꯂꯩꯁꯅꯥ, ꯗꯥꯅ ꯂꯥꯏꯔ ꯃꯆꯥ ꯑꯣꯏꯔꯨꯕꯅ ꯅꯪꯕꯨ ꯗꯗꯥꯅ ꯐꯖꯕ ꯐꯤ ꯑꯃꯠꯇ ꯊꯣꯟꯕꯁꯨ ꯉꯝꯗꯦ, ꯑꯍꯥꯎꯕ ꯑꯆꯥꯄꯣꯠ ꯑꯃ ꯂꯩꯗꯨꯅ ꯄꯤꯖꯕ ꯉꯝꯗꯦ꯫ ꯗꯗꯥꯒꯤ ꯃꯄꯣꯛꯁꯦ ꯌꯥꯝ ꯇꯣꯜꯂꯤꯗ ꯂꯩꯁꯅꯥ꯫ ꯗꯥ ꯊꯣꯏ, ꯑꯗꯨꯝꯅ ꯍꯥꯏꯒꯅꯨ꯫ ꯑꯗꯨꯝꯅ ꯋꯥꯈꯜ ꯍꯟꯊꯔꯗꯤ ꯌꯥꯔꯔꯣꯏꯌꯦ꯫ ꯍꯣꯠꯅꯒꯗꯕꯅꯦ꯫ ꯑꯩꯅ ꯗꯥ ꯊꯣꯏꯗ ꯋꯥꯔꯧꯕꯁꯨ ꯂꯩꯇꯦ, ꯁꯥꯎꯅꯤꯡꯕꯁꯨ ꯂꯩꯇꯦ꯫ ꯗꯥ ꯊꯣꯏꯅ ꯐꯤ ꯐꯖꯕ ꯄꯤꯕꯤꯕ ꯄꯤꯕꯤꯗꯕ, ꯑꯆꯥꯄꯣꯠ ꯂꯩꯕꯤꯕ ꯂꯩꯕꯤꯗꯕ ꯑꯩ ꯀꯩꯁꯨ ꯈꯟꯗꯤꯌꯦ꯫ ꯗꯥ ꯊꯣꯏꯒꯤ ꯃꯤꯅꯨꯡꯁꯤꯗꯨꯇꯅꯦ ꯑꯩꯅ ꯄꯥꯝꯖꯕ꯫ ꯍꯣꯏꯁꯦ, ꯌꯥꯔꯦ꯫ ꯏꯃꯥ ꯃꯁꯥ ꯉꯝꯗꯦ ꯍꯥꯏꯕ ꯅꯠꯇ꯭ꯔꯣ? ꯐꯔꯦ, ꯏꯃꯥꯒꯤ ꯁꯦꯕꯥꯗꯣ ꯅꯤꯡꯊꯤꯅ ꯇꯧꯕꯤꯔꯣꯀꯣ꯫ ꯑꯩꯁꯨ ꯐꯣꯟ ꯊꯝꯃꯒꯦꯀꯣ꯫ ꯊꯝꯃꯣ, ꯊꯝꯃꯣ꯫